ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯑꯩꯒꯤ ꯏꯁꯂꯥꯃꯤꯛ ꯚꯥꯏꯁꯤꯡꯅ ꯀꯣꯏꯁꯟ ꯑꯃ ꯇꯣꯏꯅ ꯍꯪꯅꯔꯛꯄ ꯌꯥꯎꯏ꯫ ꯉꯁꯤ ꯑꯩ ꯇꯦꯟꯇꯛꯄ ꯋꯥꯐꯝ ꯈꯖꯤꯛꯇꯪ ꯃꯌꯥꯝꯗ ꯍꯥꯏꯖꯒꯦ꯫ ꯍꯧꯖꯤꯛ ꯏꯖꯔꯦꯜꯗ ꯂꯥꯟ ꯇꯧꯅꯔꯤ ꯑꯃꯁꯨꯡ ꯏꯖꯔꯦꯜꯒꯤ ꯃꯤꯑꯣꯏꯁꯤꯡ ꯑꯁꯤꯕꯨ ꯌꯍꯨꯗꯤ ꯀꯧꯋꯦꯕꯀꯣ꯫ ꯑꯗꯣ ꯑꯃꯦꯔꯤꯀꯥꯅꯁꯨ ꯃꯈꯣꯏꯗ ꯁꯞꯄꯣꯔꯠ ꯇꯧꯏ꯫ ꯑꯃꯦꯔꯤꯀꯥꯗ ꯂꯩꯔꯤꯕ ꯃꯤꯑꯣꯏꯁꯤ ꯈ꯭ꯔꯤꯁꯇꯤꯌꯥꯟ ꯉꯥꯛꯇꯅꯤ꯫ ꯈ꯭ꯔꯤꯁꯇꯤꯌꯥꯟꯁꯤꯅ ꯀꯔꯝꯕ ꯖꯥꯇꯤꯅꯣ? ꯑꯃꯁꯨꯡ ꯀꯌꯥ ꯑꯜꯂꯥꯍꯒꯤ ꯅꯕꯤꯒꯤ ꯃꯃꯥꯡꯗ ꯃꯈꯣꯏꯁꯤꯡ ꯑꯁꯤ ꯑꯆꯨꯝꯕ ꯑꯣꯏꯔꯝꯕ꯭ꯔꯥ, ꯍꯧꯖꯤꯛꯅ ꯀꯔꯤꯅꯣ ꯍꯥꯏꯕꯗꯨꯒꯤ ꯃꯇꯥꯡꯗ ꯋꯥꯐꯝ ꯈꯛꯇꯪ ꯊꯝꯖꯒꯦ꯫ ꯍꯧꯖꯤꯛ ꯃꯨꯁꯜꯃꯥꯟꯒ ꯃꯈꯣꯏꯒ ꯀꯔꯤꯗ ꯈꯦꯠꯅꯕꯅꯣ ꯍꯥꯏꯕ ꯑꯗꯨꯒꯤ ꯃꯇꯥꯡꯗꯁꯨ ꯑꯩ ꯈꯔ ꯊꯝꯖꯔꯛꯀꯦ꯫ ꯌꯍꯨꯗꯤ ꯍꯥꯏꯕꯁꯤ ꯕꯅꯤ ꯏꯁꯔꯥꯏꯜ ꯑꯗꯨꯕꯨ ꯌꯍꯨꯗꯤ ꯍꯥꯏꯅ ꯀꯧꯏ꯫ ꯍꯖꯔꯠ ꯏꯕ꯭ꯔꯥꯍꯤꯝ ꯑꯂꯩꯍꯤ ꯁꯂꯥꯝꯗꯒꯤ ꯍꯧꯔꯛꯏ ꯃꯈꯣꯏꯒꯤ ꯍꯤꯁꯇ꯭ꯔꯤꯁꯤ꯫ ꯍꯖꯔꯠ ꯏꯕ꯭ꯔꯥꯍꯤꯝ ꯑꯂꯩꯍꯤ ꯁꯂꯥꯇꯨ ꯋꯥꯁꯂꯥꯝꯅ ꯃꯁꯥꯒꯤ ꯈꯨꯡꯒꯪ ꯑꯗꯨ ꯊꯥꯗꯣꯛꯑꯒ ꯀꯤꯅꯥꯟ ꯍꯥꯏꯔꯤꯕ ꯑꯗꯨꯒꯨꯝꯂꯕ ꯖꯦꯔꯨꯁꯂꯝ ꯐꯂꯁꯇꯤꯟꯗ ꯂꯥꯛꯑꯒ ꯑꯕꯥꯗ ꯇꯧꯔ ꯂꯩꯈꯤꯑꯕ꯫ ꯍꯖꯔꯠ ꯏꯕ꯭ꯔꯥꯍꯤꯝꯗꯒꯤ ꯍꯧꯔꯛꯄ ꯑꯁꯤꯅ ꯍꯖꯔꯠ ꯏꯕ꯭ꯔꯥꯍꯤꯝꯒꯤ ꯃꯆꯥ ꯏꯁꯃꯥꯏꯜ ꯑꯃꯁꯨꯡ ꯏꯁꯥꯛ ꯄꯣꯛꯏ꯫ ꯑꯗꯨ ꯏꯁꯥꯛ ꯍꯥꯏꯕ ꯅꯕꯤ ꯑꯁꯤꯒꯤ ꯃꯆꯥꯅꯤ ꯌꯥꯀꯨꯕ ꯑꯂꯩꯍꯤ ꯁꯂꯥꯇꯨ ꯋꯥꯁꯂꯥꯝ꯫ ꯌꯥꯀꯨꯕ ꯑꯂꯩꯍꯤ ꯁꯂꯥꯇꯨ ꯋꯥꯁꯂꯥꯝ ꯑꯁꯤꯕꯨ ꯏꯁꯔꯥꯏꯜ ꯍꯥꯏꯅꯁꯨ ꯈꯪꯅꯩꯌꯦꯕ꯫ ꯍꯖꯔꯠ ꯌꯥꯀꯨꯕ ꯑꯂꯩꯍꯤ ꯁꯂꯥꯝꯒꯤ ꯃꯆꯥ 12ꯅꯤ, 12 ꯑꯗꯨꯕꯨ ꯕꯅꯤ ꯏꯁꯔꯥꯏꯜ ꯍꯥꯏꯅ ꯈꯪꯅꯩꯌꯦꯕ꯫ ꯍꯖꯔꯠ ꯌꯥꯀꯨꯕ ꯑꯂꯩꯍꯤ ꯁꯂꯥꯝ ꯂꯩꯈꯤꯗ꯭ꯔꯕꯒꯤ ꯃꯇꯨꯡꯗ ꯃꯆꯥ 12 ꯑꯁꯤ ꯃꯈꯣꯏꯒꯤ ꯐꯂꯁꯇꯤꯟꯗ ꯂꯥꯛꯑꯒ ꯑꯕꯥꯗ ꯇꯧꯔꯒ ꯂꯩꯔꯦ꯫ ꯂꯩꯔꯕꯒꯤ ꯃꯇꯨꯡꯗ, ꯀꯨꯏꯔꯕꯒꯤ ꯃꯇꯨꯡꯗ ꯃꯈꯣꯏꯁꯤ ꯑꯃꯒ ꯑꯃꯒ ꯏꯈꯇꯤꯂꯥꯐ ꯑꯣꯏꯔꯒ ꯀꯕꯤꯂꯥ 12ꯁꯤꯗ ꯀꯕꯤꯂꯥ 10 ꯑꯃꯗꯤ ꯃꯈꯣꯏ ꯈꯨꯡꯒꯪꯗ ꯂꯩꯕ ꯌꯥꯔꯣꯏ ꯍꯥꯏꯅ ꯀꯔꯞꯁꯟ ꯇꯧꯔꯒ ꯃꯈꯣꯏꯕꯨ ꯇꯥꯟꯊꯣꯛꯈꯤꯔꯝꯃꯦ, ꯐꯂꯁꯇꯤꯟꯗ ꯂꯩꯕ ꯌꯥꯔꯣꯏ ꯍꯥꯏꯅ꯫ ꯀꯕꯤꯂꯥ ꯑꯆꯧꯕ ꯑꯅꯤ ꯂꯦꯝꯍꯧꯋꯤ꯫ ꯑꯅꯤꯗꯨꯒꯤ ꯃꯅꯨꯡꯗꯒꯤ ꯍꯖꯔꯠ ꯌꯥꯀꯨꯕꯀꯤ ꯃꯆꯥ 12 ꯑꯗꯨꯒꯤ ꯃꯅꯨꯡꯗꯒꯤ ꯃꯆꯥꯅꯨꯄꯥ ꯑꯍꯟꯗꯨꯒꯤ ꯃꯃꯤꯡ ꯌꯍꯨꯗꯥ ꯀꯧꯋꯦꯕ꯫ ꯃꯆꯥꯅꯨꯄꯥ ꯑꯍꯟ ꯑꯗꯨꯒꯤ ꯃꯃꯤꯡ ꯌꯍꯨꯗꯥ ꯀꯧꯏ꯫ ꯃꯇꯝ ꯑꯗꯨꯗ ꯀꯕꯤꯂꯥ ꯑꯅꯤ ꯂꯦꯝꯍꯧꯔꯤꯕ ꯑꯗꯣ, ꯑꯗꯨꯒꯤ ꯃꯅꯨꯡꯗꯒꯤ ꯈ꯭ꯋꯥꯏꯗꯒꯤ ꯆꯥꯎꯕ ꯈꯨꯡꯒꯪ ꯀꯕꯤꯂꯥ ꯃꯆꯤꯟ ꯃꯅꯥꯎ ꯑꯃꯅ ꯌꯍꯨꯗꯥ ꯍꯥꯏꯔꯤꯕ ꯑꯗꯨꯒꯨꯝꯂꯕ ꯌꯥꯀꯨꯕꯀꯤ ꯃꯆꯥꯅꯨꯄꯥ ꯑꯁꯤꯒꯤ ꯃꯃꯤꯡꯒꯤ ꯃꯥꯒꯤ ꯃꯆꯥꯒꯤ ꯑꯧꯂꯥꯗꯁꯤꯅ ꯍꯦꯟꯅ ꯌꯥꯝꯃꯦꯕ ꯐꯂꯁꯇꯤꯟꯗ ꯂꯩꯍꯧꯔꯤꯁꯦ꯫ ꯑꯗꯨꯒ ꯅꯕꯤ ꯂꯩꯈꯤꯗ꯭ꯔꯕ ꯃꯇꯨꯡꯗ ꯃꯈꯣꯏꯁꯤꯡ ꯑꯗꯨꯕꯨ ꯌꯍꯨꯗꯥ ꯑꯗꯨꯒꯤ ꯅꯁꯜꯗ ꯌꯍꯨꯗꯤ, ꯌꯍꯨꯗꯤ ꯍꯥꯏꯅ ꯃꯈꯣꯏ ꯑꯗꯨ ꯆꯠꯈꯤꯕꯅꯦꯕ꯫ ꯍꯧꯖꯤꯛ ꯌꯥꯀꯨꯕꯀꯤ ꯃꯆꯥꯅꯨꯄꯥ ꯌꯍꯨꯗꯥ ꯍꯥꯏꯔꯤꯁꯤꯒꯤ ꯅꯁꯜꯗ ꯌꯍꯨꯗꯤ ꯍꯥꯏꯅ ꯆꯠꯈꯤꯕꯅꯤ꯫ ꯃꯈꯣꯏꯁꯤꯡ ꯑꯁꯤ ꯀꯨꯔꯥꯟꯗ ꯑꯜꯂꯥꯍꯅ ꯕꯅꯤ ꯏꯁꯔꯥꯏꯜ ꯍꯥꯏꯅ ꯀꯧꯋꯦꯕ, ꯑꯗꯨꯒꯨꯝꯕ ꯌꯍꯨꯗꯤꯁꯤꯡꯁꯦ꯫ ꯕꯔꯍꯥꯟ, ꯌꯍꯨꯗꯤ ꯍꯥꯏꯕꯁꯤ ꯅꯕꯤꯒꯤ ꯃꯆꯥ ꯃꯁꯨ ꯉꯥꯛꯇꯅꯤ꯫ ꯍꯖꯔꯠ ꯏꯕ꯭ꯔꯥꯍꯤꯝꯕꯨ ꯃꯈꯣꯏꯅ ꯌꯥꯏ꯫ ꯗꯨꯅꯤꯌꯥꯗ ꯈ꯭ꯋꯥꯏꯗꯒꯤ ꯆꯥꯎꯕ ꯃꯖꯍꯕ, ꯍꯤꯁꯇ꯭ꯔꯤ ꯍꯧꯔꯛꯄꯗꯒꯤꯅ ꯍꯧꯖꯤꯛ ꯂꯣꯏꯐꯥꯎꯗ ꯑꯗꯨꯝ ꯐꯪꯕ ꯑꯆꯧꯕ ꯃꯖꯍꯕ ꯑꯍꯨꯝꯅꯦꯕ ꯄ꯭ꯔꯃꯥꯟ ꯑꯣꯏꯅ꯫ ꯑꯃꯅ ꯌꯍꯨꯗꯤꯅꯤ, ꯑꯃꯅ ꯏꯁꯥꯏꯅꯤ, ꯏꯁꯔꯥꯏꯜꯗꯤ ꯈ꯭ꯔꯤꯁꯇꯤꯌꯥꯟ ꯀꯥꯡꯕꯨꯁꯤꯡ ꯑꯁꯤꯅꯤ, ꯑꯃꯅ ꯃꯨꯁꯂꯤꯝ ꯏꯁꯂꯥꯝꯁꯤꯅꯦꯕ꯫ ꯑꯗꯨ ꯍꯥꯟꯅꯒꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯂꯥꯛꯇ꯭ꯔꯤꯉꯩꯒꯤ ꯃꯃꯥꯡꯗꯗꯤ ꯌꯍꯨꯗꯤ ꯑꯃꯁꯨꯡ ꯏꯁꯥꯏꯁꯤꯡ ꯑꯁꯦ ꯃꯇꯝ ꯑꯗꯨꯗ, ꯏꯁꯥꯏ ꯍꯥꯏꯁꯤ ꯀꯣꯟꯅ ꯊꯣꯛꯂꯛꯄꯅꯤ, ꯍꯥꯟꯅꯒꯤ ꯃꯇꯝꯗꯗꯤ ꯌꯍꯨꯗꯤ ꯑꯗꯨꯒꯨꯝꯂꯕ ꯕꯅꯤ ꯏꯁꯔꯥꯏꯜꯁꯤ ꯈꯛꯇꯪ ꯂꯩꯔꯝꯕꯅꯦꯕ꯫ ꯑꯜꯂꯥꯍꯅ ꯖꯤꯇꯅꯦ ꯚꯤ ꯅꯕꯤ ꯊꯥꯈꯤꯕ, ꯍꯖꯔꯠ ꯃꯨꯁꯥ, ꯍꯖꯔꯠ ꯌꯨꯅꯨꯁ, ꯍꯖꯔꯠ ꯏꯗ꯭ꯔꯤꯁ, ꯖꯤꯇꯅꯦ ꯚꯤ ꯅꯕꯤ ꯈꯨꯗꯤꯡꯃꯛꯁꯤꯡꯁꯦ ꯑꯜꯂꯥꯍ ꯔꯕꯨꯜ ꯏꯖꯠꯅ ꯍꯖꯔꯠ ꯏꯁꯥ, ꯑꯔꯣꯏꯕ ꯑꯜꯂꯥꯍꯒꯤ ꯅꯕꯤꯒꯤ ꯃꯃꯥꯡꯗ ꯂꯥꯛꯈꯤꯕ ꯍꯖꯔꯠ ꯏꯁꯥꯗꯣ, ꯃꯗꯨꯁꯨ ꯃꯈꯣꯏꯒꯤ ꯅꯁꯜꯗꯒꯤ ꯊꯥꯕꯅꯦꯕ, ꯍꯖꯔꯠ ꯌꯥꯍꯌꯥ ꯀ ꯍꯥꯏꯁꯦ꯫ ꯕꯔꯍꯥꯜ ꯌꯍꯨꯗꯤꯒꯤ ꯅꯁꯜꯁꯤꯗꯒꯤ ꯑꯜꯂꯥꯍ ꯅꯕꯤ ꯃꯌꯥꯝ ꯑꯃ ꯊꯥꯏꯌꯦꯕ꯫ ꯑꯗꯨ ꯅꯕꯤ ꯈꯔꯁꯨ ꯃꯈꯣꯏꯅ ꯌꯥꯏ, ꯈꯔ ꯑꯃꯅ ꯌꯥꯗꯦ꯫ ꯃꯈꯣꯏꯅ ꯑꯄꯥꯝ ꯑꯄꯥꯝꯕ ꯅꯕꯤꯗꯨꯅ ꯃꯣꯏꯅ ꯖꯨꯕꯥꯟ ꯏꯀꯔꯥꯔ ꯇꯧꯕ ꯌꯥꯏꯑꯕ, ꯑꯗꯨꯒ ꯃꯣꯏꯅ ꯈꯔ ꯑꯃ ꯌꯥꯗꯦꯕ꯫ ꯕꯔꯍꯥꯜ ꯃꯗꯨꯒꯤ ꯃꯇꯨꯡꯗ ꯌꯍꯨꯗꯤ ꯍꯥꯏꯕ ꯈꯟꯗꯥꯟꯁꯤ ꯂꯥꯛꯑꯕꯒꯤ ꯃꯇꯨꯡꯗ ꯀꯨꯏꯅ ꯂꯩꯔꯕ ꯃꯇꯨꯡ ꯍꯖꯔꯠ ꯏꯁꯥ ꯑꯂꯩꯍꯤ ꯁꯂꯥꯇꯨ ꯋꯁꯁꯂꯥꯝ ꯂꯥꯛꯑꯦ꯫ ꯑꯜꯂꯥꯍꯅ ꯃꯈꯣꯏꯒꯤ ꯀꯔꯞꯁꯟ ꯑꯃꯁꯨꯡ ꯃꯈꯣꯏꯒꯤ ꯐꯠꯇꯕꯁꯤ ꯑꯗꯨꯛꯀꯤ ꯃꯇꯤꯛ ꯂꯥꯂꯆ ꯌꯥꯝꯅ ꯂꯥꯛꯄ ꯃꯇꯝꯗ ꯃꯈꯣꯏꯒꯤ ꯐꯠꯇꯕꯁꯤꯡ ꯑꯗꯨꯕꯨ ꯊꯤꯡꯉꯥꯏꯗꯃꯛꯇꯅꯤ ꯍꯥꯏꯅ ꯍꯖꯔꯠ ꯏꯁꯥ ꯑꯂꯩꯍꯤ ꯁꯂꯥꯇꯨ ꯋꯁꯁꯂꯥꯝ ꯑꯁꯤꯕꯨ ꯅꯕꯤ ꯑꯣꯏꯅ ꯊꯥꯔꯦ꯫ ꯑꯗꯣ ꯍꯖꯔꯠ ꯏꯁꯥꯁꯦ ꯊꯥꯔꯕꯒꯤ ꯃꯇꯨꯡꯗ ꯃꯤꯑꯣꯏ ꯈꯨꯗꯤꯡꯃꯛꯅ ꯍꯖꯔꯠ ꯏꯁꯥ ꯑꯁꯤ ꯌꯥꯗꯦꯕ꯫ ꯃꯇꯝ ꯑꯗꯨꯗ ꯌꯍꯨꯗꯤ ꯍꯥꯏꯅ ꯂꯩꯔꯝꯃꯤꯕꯅꯤ ꯕꯅꯤ ꯏꯁꯔꯥꯏꯜ ꯑꯅꯤ, ꯈ꯭ꯔꯤꯁꯇꯤꯌꯥꯟ ꯍꯥꯏꯕ ꯀꯥꯡꯕꯨ, ꯏꯁꯥꯏ ꯍꯥꯏꯕ ꯀꯥꯡꯕꯨꯁꯤ ꯇꯣꯉꯥꯟ ꯇꯥꯕ ꯅꯠꯇ꯭ꯔꯤꯑꯕ꯫ ꯍꯖꯔꯠ ꯏꯁꯥ ꯂꯥꯛꯑꯕꯒꯤ ꯃꯇꯨꯡꯗ ꯍꯖꯔꯠ ꯏꯁꯥ ꯑꯂꯩꯍꯤ ꯁꯂꯥꯇꯨ ꯋꯁꯁꯂꯥꯝ ꯑꯁꯤꯅ ꯃꯈꯣꯏꯗ ꯗꯤꯟꯒꯤ ꯗꯥꯋꯠ ꯇꯧꯕ ꯃꯇꯝꯗ ꯃꯤꯑꯣꯏ ꯈꯔꯁꯤꯡ ꯑꯗꯨꯅ ꯍꯖꯔꯠ ꯏꯁꯥꯁꯤꯕꯨ ꯌꯥꯏꯑꯕ꯫ ꯍꯖꯔꯠ ꯏꯁꯥꯁꯤ ꯌꯥꯏ ꯑꯃꯁꯨꯡ ꯃꯥꯒꯤ ꯃꯇꯨꯡ ꯇꯨꯡꯏꯜꯂꯦꯕ꯫ ꯑꯗꯨ ꯌꯍꯨꯗꯤ ꯀꯥꯡꯕꯨꯁꯤꯡ ꯑꯁꯤꯅ ꯔꯣꯝ ꯑꯝꯄꯤꯌꯥꯔꯁꯤꯡꯒ ꯃꯈꯣꯏꯒ ꯂꯥꯂꯣꯡ ꯇꯧꯔꯦ, ꯑꯗꯨꯒ ꯍꯖꯔꯠ ꯏꯁꯥ ꯑꯁꯤꯕꯨ ꯍꯥꯠꯅꯤꯡꯉꯥꯏꯒꯤꯗꯃꯛꯇ ꯃꯈꯣꯏꯅ ꯂꯥꯂꯣꯡ ꯇꯧꯋꯦꯕ꯫ ꯑꯗꯨꯒ ꯍꯖꯔꯠ ꯏꯁꯥ ꯑꯁꯤꯕꯨ ꯍꯥꯠꯅꯤꯡꯉꯥꯏꯒꯤꯗꯃꯛꯇꯅꯤ ꯍꯥꯏꯅ ꯃꯈꯣꯏꯅ ꯇꯥꯟꯅꯔꯦ꯫ ꯑꯗꯨꯒ ꯀꯃꯔꯥ ꯑꯃꯒꯤ ꯃꯅꯨꯡ ꯆꯪꯁꯤꯟꯈꯤꯕ ꯃꯇꯝꯗ ꯌꯍꯨꯗꯤ ꯀꯥꯡꯕꯨꯁꯤꯡ ꯑꯁꯤꯅ ꯍꯖꯔꯠ ꯏꯁꯥ ꯑꯁꯤꯒꯤ ꯆꯞ ꯃꯥꯟꯅꯕ ꯃꯤ ꯑꯃ, ꯑꯜꯂꯥꯍꯅ ꯃꯐꯝꯗ ꯂꯩꯕ ꯃꯤ ꯑꯃꯗ ꯁꯀꯜꯗꯨ ꯃꯥꯟꯅꯍꯜꯂꯦ꯫ ꯑꯗꯨꯒ ꯌꯍꯨꯗꯤꯅ ꯍꯖꯔꯠ ꯏꯁꯥ ꯑꯗꯨ ꯐꯥꯔꯒ ꯃꯐꯝ ꯑꯗꯨꯗ ꯍꯠꯂꯒ ꯄꯥꯡ ꯇꯤꯡꯉꯒ ꯍꯥꯠꯈ꯭ꯔꯕꯅꯤ ꯍꯥꯏꯅ ꯃꯈꯣꯏꯅ ꯏꯀꯔꯥꯔ ꯇꯧꯋꯦꯕ꯫ ꯂꯦꯀꯤꯟ ꯀꯨꯔꯥꯟꯗ ꯑꯜꯂꯥꯍꯅ ꯍꯥꯏꯔꯤꯕꯅ ꯀꯔꯤ? ꯌꯥ ꯌꯍꯨꯗꯤ ꯃꯈꯣꯏꯁꯤꯡ ꯑꯗꯨꯅ ꯍꯖꯔꯠ ꯏꯁꯥꯅ ꯍꯥꯠꯈꯤꯕꯁꯨ ꯂꯩꯇꯦ, ꯃꯧꯠ ꯂꯥꯛꯈꯤꯕꯁꯨ ꯂꯩꯇꯦ, ꯀꯌꯥꯃꯠꯀꯤ ꯃꯌꯥꯗ ꯑꯃꯨꯛꯀ ꯑꯜꯂꯥꯍꯅ ꯊꯥꯔꯛꯀꯅꯦꯕ ꯍꯖꯔꯠ ꯏꯁꯥ ꯑꯂꯩꯍꯤ ꯁꯂꯥꯇꯨ ꯋꯁꯁꯂꯥꯝꯁꯦ꯫ ꯑꯗꯨ ꯌꯍꯨꯗꯤꯒꯤ ꯑꯀꯤꯗꯥꯗꯅ ꯀꯔꯤ? ꯏꯁꯥꯁꯦ ꯍꯥꯠꯈ꯭ꯔꯕꯅꯤ ꯍꯥꯏꯌꯦꯕ꯫ ꯑꯗꯨꯒꯤ ꯃꯇꯨꯡꯗ ꯍꯖꯔꯠ ꯏꯁꯥ ꯂꯩꯈꯤꯗ꯭ꯔꯕ ꯃꯇꯨꯡꯗ ꯍꯖꯔꯠ ꯏꯁꯥꯒꯤ ꯇꯨꯡꯏꯟꯕ ꯃꯤꯑꯣꯏꯁꯤꯡ ꯑꯁꯤꯕꯨ ꯏꯁꯥꯏ ꯍꯥꯏꯅ ꯀꯧꯋꯦꯕ꯫ ꯑꯗꯨ ꯈ꯭ꯔꯤꯁꯇꯤꯌꯥꯟ ꯀꯥꯡꯕꯨꯁꯤꯡ ꯑꯁꯤ, ꯃꯈꯣꯏꯁꯤꯡ ꯑꯁꯤꯅ ꯈꯜꯂꯤ ꯀꯔꯤ ꯍꯥꯏꯅ? ꯍꯖꯔꯠ ꯏꯁꯥ ꯑꯂꯩꯍꯤ ꯁꯂꯥꯇꯨ ꯋꯁꯁꯂꯥꯝꯅ ꯉꯁꯤ ꯊꯋꯥꯏ ꯀꯠ ꯀꯠꯊꯣꯛꯈ꯭ꯔꯤꯕ ꯑꯁꯤ ꯑꯩꯈꯣꯏꯒꯤ ꯃꯍꯨꯠ ꯁꯤꯜꯂꯒ ꯑꯩꯈꯣꯏꯒꯤꯗꯃꯛꯇꯅꯤ ꯍꯥꯏꯅ ꯈꯜꯂꯒ, ꯃꯇꯝ ꯑꯗꯨꯗꯒꯤ ꯌꯍꯨꯗꯤ ꯍꯥꯏꯅ ꯄꯨꯜꯂꯝꯕ ꯑꯗꯨ ꯍꯧꯖꯤꯛ ꯏꯁꯥꯒꯤ ꯇꯨꯡꯏꯟꯕ ꯃꯤꯑꯣꯏꯁꯤꯡ ꯑꯗꯨꯅ ꯏꯁꯥꯏ ꯍꯥꯏꯅ, ꯈ꯭ꯔꯤꯁꯇꯤꯌꯥꯟ ꯍꯥꯏꯅ ꯀꯣꯟꯅ ꯃꯃꯤꯡ ꯂꯥꯛꯑꯒ ꯃꯈꯣꯏꯁꯤꯡ ꯑꯁꯤ ꯇꯣꯉꯥꯟꯕ ꯖꯥꯇꯤ ꯑꯃ ꯑꯣꯏꯈꯤꯕꯅꯦꯕ꯫ ꯕꯍꯔꯍꯥꯜ, ꯍꯧꯖꯤꯛ ꯏꯁꯥꯁꯤ ꯃꯈꯣꯏꯅ, ꯌꯍꯨꯗꯤꯁꯤꯡꯁꯤꯁꯨ ꯅꯠꯇꯒꯤ ꯇꯣꯉꯥꯟ ꯇꯥꯔꯛꯄ ꯏꯁꯥꯏꯁꯤ ꯃꯈꯣꯏꯁꯤꯡꯒꯤ ꯑꯀꯤꯗꯥ ꯃꯨꯁꯜꯃꯥꯟ ꯑꯩꯈꯣꯏꯒ ꯃꯥꯟꯅꯗꯕ ꯄꯣꯠꯂꯝ ꯈꯔ ꯂꯩ꯫ ꯀꯔꯤꯅꯣ ꯍꯥꯏꯕ ꯃꯇꯝꯗ, ꯃꯈꯣꯏꯁꯤꯡ ꯑꯁꯤ ꯑꯌꯥꯝꯕ ꯃꯇꯝꯗ ꯍꯖꯔꯠ ꯏꯁꯥꯁꯦ ꯃꯣꯏꯅ ꯃꯄꯨꯅꯤ ꯍꯥꯏꯅ ꯈꯜꯂꯦꯕ꯫ ꯀꯔꯤꯒꯤꯗꯃꯛꯇ ꯃꯄꯨꯅ ꯈꯜꯂꯦ ꯍꯥꯏꯕ ꯃꯇꯝꯗ, ꯍꯖꯔꯠ ꯏꯁꯥꯗ ꯑꯜꯂꯥꯍꯅ ꯇꯣꯉꯥꯟꯕ ꯑꯗꯨꯒꯨꯝꯂꯕ ꯑꯩꯈꯣꯏꯒꯤ ꯃꯨꯑꯖꯤꯖꯥ ꯄꯤꯌꯦꯕ ꯃꯌꯥꯝ ꯑꯃ꯫ ꯀꯔꯝꯕ ꯃꯨꯑꯖꯤꯖꯥꯅꯣ ꯍꯥꯏꯕ ꯃꯇꯝꯗ, ꯍꯖꯔꯠ ꯏꯁꯥꯁꯤ ꯃꯇꯝꯗꯨꯒꯤ ꯑꯅꯥꯕ ꯑꯃ ꯀꯟꯅ ꯑꯉꯧꯕ ꯊꯨꯡꯕꯒꯤ ꯁꯟꯗꯣꯛꯅꯔꯝꯃꯦꯕ꯫ ꯍꯖꯔꯠ ꯏꯁꯥ ꯑꯂꯩꯍꯤ ꯁꯂꯥꯇꯨ ꯋꯁꯁꯂꯥꯝꯅ ꯌꯇꯤꯝ ꯃꯤꯁꯀꯤꯟ ꯂꯩꯇ ꯂꯥꯏꯔꯕ ꯃꯌꯥꯝꯁꯤꯡ ꯂꯥꯌꯦꯡꯕ ꯉꯝꯗꯕ ꯖꯣꯕꯤ ꯑꯣꯏꯅꯤꯡꯕ ꯑꯣꯏꯁꯅꯨ, ꯃꯈꯣꯏꯁꯤꯡ ꯑꯗꯨ ꯃꯥꯒꯤ ꯍꯖꯔꯠ ꯏꯁꯥꯒꯤ ꯃꯈꯨꯠꯁꯦ ꯍꯦꯛꯇ ꯊꯝꯕ ꯃꯇꯝꯗ ꯑꯗꯨꯒꯤ ꯑꯅꯥꯕꯗꯨ ꯃꯥꯅ ꯂꯥꯌꯦꯡꯕꯗ ꯑꯜꯂꯥꯍꯒꯤ ꯍꯦꯛꯇ ꯐꯕ, ꯑꯜꯂꯥꯍꯒꯤ ꯇꯣꯉꯥꯟꯕ ꯃꯨꯑꯖꯤꯖꯥ ꯑꯃꯅꯦꯕ꯫ ꯑꯗꯨꯒ ꯀꯅꯥꯒꯨꯝꯕ ꯃꯤ ꯑꯃ ꯁꯤꯈꯤꯕ, ꯀꯕꯔꯗ ꯂꯩꯈꯤꯕ ꯃꯤꯁꯦ, ꯐꯨꯝꯈꯤꯕ ꯃꯤꯁꯤꯡꯁꯤ ꯑꯜꯂꯥꯍꯅ ꯃꯉꯣꯟꯗ ꯃꯨꯑꯖꯤꯖꯥ ꯑꯗꯨ ꯄꯥꯡꯒꯜ ꯄꯤꯔꯒ ꯑꯜꯂꯥꯍꯒꯤ ꯍꯨꯀꯨꯝꯗꯤ ꯃꯥꯕꯨ ꯍꯤꯡꯒꯠꯂꯨ ꯍꯥꯏꯔꯒ ꯍꯤꯡꯒꯠꯍꯜꯂꯦꯕ꯫ ꯃꯇꯝꯗꯨꯒꯤ ꯍꯖꯔꯠ ꯏꯁꯥ ꯂꯩꯈꯤꯗ꯭ꯔꯕ ꯃꯇꯨꯡꯗ ꯃꯈꯣꯏꯅ ꯏꯁꯥꯁꯤꯕꯨ ꯃꯄꯨꯅꯤ, ꯃꯤ ꯃꯃꯥꯗꯤ ꯃꯄꯨꯅꯤ ꯍꯥꯏꯕꯁꯤ ꯀꯌꯥꯒꯤ ꯃꯇꯤꯛ ꯌꯥꯝ ꯈꯜꯂꯦ ꯃꯇꯝꯗ ꯑꯜꯂꯥꯍ ꯃꯄꯨ ꯑꯁꯤꯒꯤ ꯃꯆꯥꯅꯤ ꯍꯥꯏꯅꯕ ꯃꯈꯣꯏꯒꯤ ꯑꯀꯤꯗꯥꯗ ꯂꯩꯌꯦꯕ ꯏꯁꯥꯏ ꯀꯥꯡꯕꯨꯁꯤꯡ, ꯈ꯭ꯔꯤꯁꯇꯤꯌꯥꯟ ꯀꯥꯡꯕꯨꯁꯤꯡ ꯑꯁꯤꯅ꯫ ꯑꯗꯣ ꯃꯨꯁꯜꯃꯥꯟ ꯑꯩꯈꯣꯏꯅ ꯈꯜꯂꯤꯕꯅ ꯀꯔꯤ? ꯍꯖꯔꯠ ꯏꯁꯥꯁꯤ ꯅꯕꯤꯅꯤ, ꯃꯈꯣꯏꯅ ꯅꯕꯤꯅꯤ ꯍꯥꯏꯅ ꯌꯥꯗꯦꯕ꯫ ꯏꯁꯥꯏ ꯀꯥꯡꯕꯨ, ꯈ꯭ꯔꯤꯁꯇꯤꯌꯥꯟ ꯀꯥꯡꯕꯨꯁꯤꯡ ꯑꯁꯤ, ꯃꯁꯤꯅ ꯍꯖꯔꯠ ꯏꯁꯥꯅ ꯄꯣꯛꯈꯤꯕ ꯅꯨꯃꯤꯠ ꯑꯗꯨꯗꯅꯤ ꯃꯈꯣꯏꯅ ꯉꯁꯤ ꯈ꯭ꯔꯤꯁꯃꯥꯁ ꯄꯥꯡꯊꯣꯛꯏꯁꯤ꯫ ꯈ꯭ꯔꯤꯁꯇꯤꯌꯥꯟ ꯀꯥꯡꯕꯨꯁꯤꯡ ꯑꯁꯤꯅ ꯍꯖꯔꯠ ꯏꯁꯥ ꯑꯗꯨꯅ ꯑꯩꯈꯣꯏꯒꯤꯗꯃꯛꯇ ꯊꯋꯥꯏ ꯂꯥꯟꯈꯤꯕꯅꯤ, ꯑꯗꯨꯅ ꯃꯈꯣꯏ ꯏꯁꯥ ꯄꯣꯛꯄ ꯅꯨꯃꯤꯠ ꯑꯗꯨꯒꯤ ꯅꯨꯃꯤꯠ ꯑꯗꯨ ꯑꯩꯈꯣꯏ ꯈ꯭ꯔꯤꯁꯇꯤꯌꯥꯟ ꯀꯥꯡꯕꯨꯁꯤꯡ ꯑꯁꯤ ꯈ꯭ꯔꯤꯁꯃꯥꯁ ꯍꯥꯏꯅ ꯄꯥꯡꯊꯣꯛꯏꯑꯕ꯫ ꯉꯁꯤ ꯄꯥꯡꯊꯣꯛꯇꯕ꯭ꯔꯥꯅ? ꯄꯥꯡꯊꯣꯛꯏꯀꯣ꯫ ꯑꯗꯨꯅ ꯍꯖꯔꯠ ꯏꯁꯥꯁꯦ ꯃꯈꯣꯏꯅ ꯃꯄꯨꯅꯤ ꯍꯥꯏꯅꯁꯨ ꯌꯥꯗꯦ, ꯃꯄꯨꯒꯤ ꯃꯆꯥꯅꯤ꯫ ꯑꯩꯈꯣꯏꯅ ꯀꯨꯔꯥꯟꯗ ꯏꯃꯥꯟ ꯋꯥꯂꯥ, ꯑꯩꯈꯣꯏꯒꯤ ꯃꯨꯁꯜꯃꯥꯟ ꯑꯩꯈꯣꯏꯅ ꯈꯜꯂꯤꯕꯅꯤ ꯀꯔꯤ? ꯑꯜꯂꯥꯍꯒꯤ ꯃꯆꯥꯁꯨ ꯂꯩꯇꯦ, ꯃꯥꯒꯤ ꯃꯄꯥ ꯃꯃꯥ ꯑꯃꯐꯥꯎ ꯂꯩꯇꯦ, ꯑꯜꯂꯥꯍꯗꯤ ꯃꯇꯣꯝꯇꯅꯦꯕ꯫ ꯍꯖꯔꯠ ꯏꯁꯥꯁꯦ ꯑꯩꯈꯣꯏꯒꯤꯗꯃꯛꯇꯗꯤ ꯑꯀꯤꯗꯥꯁꯦ ꯃꯍꯥꯛ ꯅꯕꯤꯅꯤ, ꯃꯍꯥꯛ ꯑꯁꯤ ꯖꯩꯁꯦ ꯀꯤ ꯑꯜꯂꯥꯍꯅ ꯑꯇꯣꯞꯄ ꯅꯕꯤ ꯊꯥꯕ ꯑꯁꯨꯝ ꯇꯧꯗꯨꯅ ꯃꯍꯥꯛ ꯑꯁꯤ ꯑꯜꯂꯥꯍꯒꯤ ꯔꯁꯨꯜꯅꯤ, ꯅꯕꯤꯅꯤ ꯍꯥꯏꯅ ꯑꯩꯈꯣꯏꯗꯤ ꯏꯃꯥꯟꯅꯦꯕ꯫ ꯑꯗꯨꯒ ꯈ꯭ꯔꯤꯁꯇꯤꯌꯥꯟ ꯀꯥꯡꯕꯨꯁꯤꯡ ꯑꯁꯤꯅ ꯃꯈꯣꯏ ꯅꯕꯤꯅꯤ ꯍꯥꯏꯅ ꯌꯥꯗꯦ, ꯃꯈꯣꯏ ꯑꯗꯨꯅ ꯈꯜꯂꯤ ꯀꯔꯤꯅꯣ? ꯃꯍꯥꯛ ꯑꯁꯤ ꯀꯔꯤ? ꯑꯩꯈꯣꯏꯒꯤꯗꯃꯛꯇꯗꯤ ꯃꯄꯨꯒꯤ ꯃꯍꯨꯠ ꯁꯤꯜꯂꯒ ꯃꯄꯨꯅ ꯑꯩꯈꯣꯏꯒꯤꯗꯃꯛꯇ ꯃꯇꯦꯡ ꯄꯥꯡꯉꯨꯆꯣ ꯍꯥꯏꯅ ꯃꯥꯒꯤ ꯃꯆꯥ ꯑꯗꯨ ꯊꯥꯔꯛꯄꯅꯤ ꯍꯥꯏꯅ ꯃꯈꯣꯏꯒꯤ ꯑꯀꯤꯗꯥ ꯂꯩꯌꯦꯕ꯫ ꯑꯗꯨꯅ ꯃꯈꯣꯏꯁꯦ ꯀꯨꯐꯨꯔꯒꯤ ꯊꯥꯛꯇ ꯆꯠꯂꯤꯕꯅꯦꯕ꯫ ꯑꯗꯨꯒ ꯃꯈꯣꯏꯒꯤ ꯑꯀꯤꯗꯥ ꯑꯃꯅ ꯀꯔꯤꯅꯣ ꯍꯥꯏꯕ ꯃꯇꯝꯗ, ꯍꯖꯔꯠ ꯏꯁꯥ ꯑꯂꯩꯍꯤ ꯁꯂꯥꯇꯨ ꯋꯁꯁꯂꯥꯝ ꯑꯁꯤ ꯃꯍꯥꯛꯅ ꯉꯝꯃꯤꯕ ꯑꯜꯂꯥꯍꯅ ꯄꯤꯔꯕ ꯃꯨꯑꯖꯤꯖꯥꯁꯤꯡ ꯑꯁꯤ ꯃꯄꯨ ꯑꯣꯏꯕꯒꯤ ꯉꯝꯕꯅꯤ ꯍꯥꯏꯅ ꯃꯈꯣꯏꯅ ꯈꯜꯂꯦꯕ꯫ ꯑꯗꯣ ꯑꯩꯈꯣꯏꯒꯤ ꯃꯨꯁꯜꯃꯥꯟ ꯑꯩꯈꯣꯏꯒꯤ ꯑꯀꯤꯗꯥꯗꯅ ꯀꯔꯤ ꯍꯥꯏꯅ ꯈꯜꯂꯤ ꯍꯥꯏꯕ ꯃꯇꯝꯗ, ꯗꯦꯈꯣ, ꯍꯖꯔꯠ ꯏꯁꯥꯅ ꯃꯤ ꯑꯁꯤꯕ ꯍꯤꯡꯒꯠꯍꯜꯂꯤꯕ ꯑꯃꯁꯨꯡ ꯑꯅꯥꯕ ꯀꯌꯥꯕꯨ ꯃꯥꯅ ꯁꯣꯛꯄ ꯃꯇꯝꯗ ꯐꯔꯤꯕ ꯑꯁꯤ ꯃꯥꯒꯤ ꯁꯛꯇꯤꯅ, ꯃꯥꯒꯤ ꯄꯥꯡꯒꯜꯅ ꯑꯃꯐꯥꯎ ꯉꯝꯕ ꯅꯠꯇꯦ꯫ ꯑꯜꯂꯥꯍꯅ ꯃꯗꯨꯗ ꯁꯛꯇꯤ ꯄꯤꯔꯒ, ꯄꯥꯡꯒꯜ ꯄꯤꯔꯒ ꯑꯜꯂꯥꯍꯅ ꯂꯣꯏꯅ ꯑꯣꯏꯍꯟꯕꯅꯤ꯫ ꯑꯜꯂꯥꯍꯅ ꯃꯍꯥꯛꯄꯨ ꯖꯔꯤꯌꯥ ꯑꯣꯏꯍꯟꯕꯒꯤ ꯋꯥꯅꯤ ꯍꯥꯏꯕꯁꯤ ꯑꯩꯈꯣꯏꯒꯤ ꯑꯀꯤꯗꯥꯅꯦꯕ꯫ ꯑꯗꯨꯅ ꯌꯍꯨꯗꯤꯁꯤꯡ ꯑꯁꯦ ꯌꯥꯝꯅ ꯂꯥꯂꯣꯡ ꯌꯥꯝꯅ ꯇꯧꯏ꯫ ꯑꯜꯂꯥꯍꯅ ꯅꯕꯤ ꯀꯌꯥ ꯀꯌꯥ ꯃꯈꯣꯏꯗꯒꯤ ꯊꯥꯕꯅꯤ, ꯑꯗꯨꯒꯤ ꯕꯥꯎꯖꯨꯗ ꯃꯈꯣꯏꯅ ꯅꯕꯤ ꯑꯗꯨꯒꯤ ꯃꯇꯨꯡ ꯏꯟꯗꯦ꯫ ꯍꯖꯔꯠ ꯏꯁꯥ ꯑꯜꯂꯥꯍꯅ ꯃꯈꯣꯏꯒꯤ ꯈꯟꯗꯥꯟꯗꯒꯤ, ꯃꯈꯣꯏꯒꯤ ꯑꯧꯂꯥꯗꯇꯒꯤ, ꯃꯈꯣꯏꯒꯤ ꯃꯆꯥ ꯃꯁꯨꯗꯒꯤ ꯑꯜꯂꯥꯍꯅ ꯍꯖꯔꯠ ꯏꯁꯥ ꯑꯁꯤꯕꯨ ꯊꯥꯕꯅꯤ꯫ ꯑꯗꯨꯒꯤ ꯃꯇꯨꯡ ꯏꯜꯂꯨ ꯍꯥꯏꯔꯒ ꯃꯈꯣꯏꯅ ꯃꯗꯨꯒꯤ ꯃꯇꯨꯡ ꯏꯟꯗꯕꯗ ꯃꯍꯥꯛꯄꯨ ꯍꯥꯠꯅꯕꯅꯤ ꯍꯥꯏꯅ ꯃꯈꯣꯏꯅ ꯇꯥꯟꯅꯔꯒ ꯄꯥꯡ ꯇꯤꯡꯉꯒ ꯍꯥꯠꯈ꯭ꯔꯤꯕꯅꯤ ꯍꯥꯏꯕꯅꯤ꯫ ꯂꯦꯀꯤꯟ ꯃꯨꯁꯜꯃꯥꯟ ꯑꯩꯈꯣꯏꯒꯤꯗꯃꯛꯇꯗꯤ ꯃꯍꯥꯛ ꯍꯥꯠꯈꯤꯗꯦ, ꯀꯌꯥꯃꯠꯀꯤ ꯃꯌꯥꯗ ꯂꯥꯛꯀꯅꯤ꯫ ꯃꯗꯨꯗꯨ ꯑꯜꯂꯥꯍ ꯔꯕꯨꯜ ꯏꯖꯠꯅ ꯃꯈꯣꯏꯁꯤꯡ ꯑꯁꯤ ꯈꯥꯇꯤꯃꯥ ꯑꯣꯏꯍꯟꯒꯅꯦꯕ꯫ ꯀꯔꯝꯕ ꯃꯇꯝꯗ ꯌꯍꯨꯗꯤꯁꯤꯡ ꯈꯥꯇꯤꯃꯥ ꯑꯣꯏꯍꯟꯒꯅꯤ? ꯈꯥꯇꯤꯃꯥ ꯑꯣꯏꯍꯟꯒꯅꯤ ꯍꯥꯏꯕ ꯃꯇꯝꯗ ꯃꯈꯣꯏꯅ ꯈꯜꯂꯤ, ꯍꯖꯔꯠ ꯌꯍꯨꯗꯤꯁꯤꯡꯁꯤꯅ ꯏꯁꯥ ꯂꯩꯈꯤꯗ꯭ꯔꯕꯅꯤ, ꯁꯤꯈ꯭ꯔꯕꯅꯤ ꯍꯥꯏꯅ꯫ ꯑꯗꯨ ꯈ꯭ꯔꯤꯁꯇꯤꯌꯥꯟ ꯀꯥꯡꯕꯨ, ꯏꯁꯥꯏ ꯀꯥꯡꯕꯨꯁꯤꯡꯅ ꯈꯜꯂꯤꯕꯅ ꯀꯔꯤ? ꯅꯣꯡꯃ ꯁꯣꯏꯗꯅ ꯍꯖꯔꯠ ꯏꯁꯥ ꯑꯁꯤ ꯂꯥꯛꯈꯤꯕ ꯌꯥꯏ, ꯑꯗꯨꯒ ꯑꯩꯈꯣꯏꯒꯤꯗꯃꯛꯇ ꯃꯇꯦꯡ ꯄꯥꯡꯒꯅꯤ ꯍꯥꯏꯅ ꯃꯈꯣꯏꯒꯤ ꯊꯃꯣꯏꯗ ꯈꯜꯂꯦꯕ꯫ ꯑꯗꯨ ꯑꯣꯟꯅꯕꯅꯦꯕ꯫ ꯃꯈꯣꯏꯒꯤ ꯈ꯭ꯔꯤꯁꯇꯤꯌꯥꯟ ꯑꯃꯁꯨꯡ ꯌꯍꯨꯗꯤꯒꯤꯗꯃꯛꯇ, ꯏꯁꯥꯏꯒꯤꯗꯃꯛꯇ ꯍꯖꯔꯠ ꯏꯁꯥ ꯂꯥꯛꯄ ꯃꯇꯝꯗ ꯃꯇꯦꯡ ꯑꯝꯇ ꯄꯥꯡꯉꯣꯏ꯫ ꯃꯇꯦꯡ ꯄꯥꯡꯒꯅꯤ ꯀꯅꯥꯒꯤꯗꯃꯛꯇ? ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯇꯨꯡ ꯏꯜꯂꯒ ꯆꯠꯂꯤꯕ ꯏꯁꯂꯥꯝ ꯍꯥꯏꯕꯁꯤ ꯁꯤ ꯈꯛꯀꯤꯗꯃꯛꯇ ꯃꯇꯦꯡ ꯄꯥꯡꯒꯅꯤ ꯍꯥꯏꯅ ꯀꯨꯔꯥꯟꯗ ꯑꯜꯂꯥꯍꯅ ꯍꯥꯏꯔꯕꯅꯦꯕ꯫ ꯑꯗꯨꯅ ꯃꯈꯣꯏꯁꯨ ꯒꯨꯝꯔꯥꯅꯤ꯫ ꯃꯈꯣꯏ ꯍꯥꯟꯅꯒꯤ ꯃꯇꯝꯗ ꯃꯈꯣꯏꯁꯤꯡ ꯆꯠꯂꯤꯕ ꯙꯔꯃ ꯑꯗꯨ ꯆꯨꯝꯃꯝꯃꯦꯕ꯫ ꯑꯗꯣ ꯍꯧꯖꯤꯛ ꯆꯨꯝꯗ꯭ꯔꯦ꯫ ꯀꯔꯤ? ꯍꯧꯖꯤꯛꯇꯤ ꯀꯨꯔꯥꯟ ꯑꯜꯂꯥꯍꯅ ꯊꯥꯔꯛꯈꯤꯕꯒꯤ ꯃꯇꯨꯡꯗꯒꯤꯗꯤ ꯑꯇꯣꯞꯄ ꯂꯥꯏꯔꯤꯛ ꯑꯜꯂꯥꯍꯅ ꯊꯥꯈꯤꯕꯁꯤ ꯂꯣꯏꯅ ꯃꯟꯁꯨꯈ, ꯀꯦꯟꯁꯦꯜ ꯇꯧꯈ꯭ꯔꯕꯅꯦꯕ꯫ ꯀꯔꯤꯒꯤꯗꯃꯛꯇ ꯀꯦꯟꯁꯦꯜ ꯇꯧꯏ ꯍꯥꯏꯕ ꯃꯇꯝꯗ, ꯑꯗꯨꯝꯅ ꯌꯍꯨꯗꯤ ꯀꯥꯡꯕꯨꯁꯤꯡꯅ ꯇꯧꯔꯥꯠ ꯑꯅ ꯑꯗꯨꯝ ꯕꯥꯏꯕꯜ ꯑꯅ ꯂꯥꯏꯔꯤꯛ ꯑꯃ ꯄꯥꯏꯔꯤꯕꯁꯤ ꯍꯖꯔꯠ ꯃꯨꯁꯥꯗ ꯑꯜꯂꯥꯍꯅ ꯊꯥꯔꯛꯈꯤꯕ ꯇꯧꯔꯥꯠ ꯍꯥꯏꯕ ꯂꯥꯏꯔꯤꯛꯇꯨꯅꯦꯕ꯫ ꯂꯥꯏꯔꯤꯛꯇꯤ ꯑꯁꯦꯡꯕ ꯑꯜꯂꯥꯍꯅ ꯊꯥꯔꯛꯈꯤꯕꯅꯦꯕ꯫ ꯃꯈꯣꯏꯅ ꯃꯈꯣꯏꯒꯤ ꯑꯄꯥꯝꯕꯗ, ꯃꯈꯣꯏꯒꯤ ꯑꯅꯤꯡꯕꯗ, ꯃꯈꯣꯏꯒꯤ ꯃꯇꯝꯒꯤ ꯑꯜꯂꯥꯍꯅ ꯍꯥꯏꯔꯛꯄꯗꯨ ꯑꯣꯟꯊꯣꯛꯑꯒ ꯃꯈꯣꯏꯒꯤ ꯑꯄꯥꯝꯕꯗ ꯍꯥꯞꯆꯤꯜꯂꯒ ꯃꯈꯣꯏꯅ ꯑꯣꯟꯊꯣꯛꯑ ꯊꯝꯈ꯭ꯔꯕꯅꯤꯅ ꯑꯜꯂꯥꯍꯅ ꯃꯈꯣꯏꯒꯤ ꯂꯥꯏꯔꯤꯛꯁꯤꯡ ꯑꯗꯨ ꯆꯠꯅꯍꯟꯗ꯭ꯔꯦꯕ꯫ ꯕꯁ, ꯍꯧꯖꯤꯛꯇꯤ ꯑꯩꯅ ꯀꯨꯔꯥꯟ ꯊꯥꯔꯕꯅꯤ, ꯁꯤꯒꯤ ꯃꯇꯨꯡ ꯏꯟꯕ ꯑꯗꯨ ꯈꯛꯇ ꯑꯆꯨꯝꯕ ꯑꯃꯁꯨꯡ ꯑꯩꯒꯤ ꯅꯥꯛꯇ ꯆꯠꯅꯕ ꯌꯥꯒꯅꯤ꯫ ꯌꯍꯨꯗꯤ ꯑꯣꯏꯇꯥꯔꯁꯨ ꯍꯥꯟꯅꯒꯤ ꯃꯇꯨꯡꯗ ꯑꯆꯨꯝꯕ ꯑꯣꯏꯔꯁꯨ ꯍꯧꯖꯤꯛꯇꯤ ꯑꯝꯐꯥꯎ ꯑꯣꯏꯔꯣꯏ, ꯃꯨꯍꯝꯃꯗꯀꯤ ꯃꯇꯨꯡ ꯏꯟꯒꯗꯕꯅꯤ ꯁꯤꯅꯤ ꯍꯥꯏꯁꯦ꯫ ꯑꯗꯨꯅ ꯍꯌꯦꯡ ꯀꯌꯥꯃꯠꯀꯤ ꯃꯌꯥꯗ ꯃꯍꯥꯛ ꯑꯁꯤ ꯂꯥꯛꯀꯅꯤ꯫ ꯀꯅꯥ? ꯍꯖꯔꯠ ꯏꯁꯥ ꯑꯂꯩꯍꯤ ꯁꯂꯥꯇꯨ ꯋꯁꯁꯂꯥꯝ ꯂꯥꯛꯄ ꯃꯇꯝꯗ ꯉꯁꯥꯏ ꯃꯍꯥꯛꯄꯨ ꯍꯠꯈ꯭ꯔꯦ ꯍꯥꯏꯅ ꯈꯜꯂꯒ ꯂꯩꯔꯤꯕ ꯌꯍꯨꯗꯤ ꯀꯥꯡꯕꯨꯁꯤꯡ ꯑꯁꯤ ꯈꯥꯇꯤꯃꯥ ꯑꯣꯏꯍꯟ, ꯍꯥꯏꯕꯗꯤ ꯃꯈꯣꯏꯁꯤꯡ ꯑꯁꯤ ꯍꯖꯔꯠ ꯏꯁꯥꯒꯤ ꯖꯔꯤꯌꯥꯗꯒꯤ ꯏꯃꯥꯝ ꯃꯦꯍꯗꯤ ꯂꯥꯛꯑꯕ ꯃꯇꯨꯡꯗ ꯃꯈꯣꯏꯁꯦ ꯈꯥꯇꯤꯃꯥ ꯍꯥꯏꯗꯤ ꯂꯣꯏꯁꯤꯟꯒꯗꯧꯔꯕꯅꯦꯕ꯫ ꯌꯍꯨꯗꯤ ꯑꯃꯐꯥꯎ ꯗꯨꯅꯤꯌꯥꯗ ꯍꯤꯡꯉꯣꯏ꯫ ꯀꯌꯥꯃꯠꯀꯤ ꯃꯌꯥꯗ ꯍꯖꯔꯠ ꯏꯁꯥ ꯂꯥꯛꯑꯕ ꯃꯇꯨꯡꯗ ꯌꯍꯨꯗꯤ ꯈꯨꯗꯤꯡꯃꯛꯁꯦ ꯂꯣꯏꯅꯃꯛ ꯂꯥꯟꯊꯦꯡꯗꯅ ꯍꯥꯠꯇꯣꯛꯑꯒ ꯃꯈꯣꯏꯁꯦ ꯑꯃꯐꯥꯎ ꯂꯦꯝꯃꯣꯏꯕ꯫ ꯃꯈꯣꯏꯁꯤꯡ ꯀꯔꯤꯒꯤꯗꯃꯛꯇ ꯂꯦꯝꯃꯣꯏ ꯍꯥꯏꯕ ꯃꯇꯝꯗ, ꯃꯈꯣꯏꯅ ꯍꯖꯔꯠ ꯏꯁꯥꯁꯤ ꯍꯠꯈ꯭ꯔꯕꯅꯤ ꯍꯥꯏꯕꯗꯨ ꯑꯜꯂꯥꯍꯅ ꯀꯨꯔꯥꯟꯗ ꯍꯠꯇꯦ, ꯃꯍꯥꯛ ꯃꯧꯠꯁꯨ ꯂꯥꯛꯇꯦ, ꯑꯃꯨꯛ ꯗꯨꯅꯤꯌꯥꯗ ꯂꯥꯛꯈꯤꯅꯤ, ꯑꯗꯨꯒ ꯃꯥ ꯃꯧꯠ ꯑꯣꯏꯒꯅꯤ ꯍꯥꯏꯕꯗꯨ ꯑꯜꯂꯥꯍꯅ ꯑꯗꯨꯒꯤꯗꯨ ꯃꯇꯝꯗꯨꯗ ꯈꯪꯍꯟꯗꯣꯏꯅꯦꯕ꯫ ꯑꯗꯨꯒ ꯑꯃꯅ ꯀꯔꯤ, ꯀꯩꯅꯣ ꯍꯥꯏꯕ ꯃꯇꯝꯗ, ꯌꯍꯨꯗꯤꯁꯤꯡꯁꯤꯁꯨ ꯃꯈꯣꯏꯁꯨ ꯕꯨꯠ ꯂꯥꯠꯇꯦ, ꯃꯈꯣꯏꯁꯨ ꯃꯄꯨ ꯑꯃꯈꯛꯇ ꯌꯥꯏꯌꯦꯕ꯫ ꯑꯗꯨꯕꯨ ꯃꯈꯣꯏꯒꯤ ꯑꯄꯥꯝꯕꯒꯤ ꯃꯇꯨꯡ ꯏꯟꯅ ꯇꯧꯕꯅꯤꯅ ꯑꯜꯂꯥꯍꯅ ꯆꯠꯅꯍꯟꯗꯦꯕ꯫ ꯑꯗꯨꯒ ꯃꯈꯣꯏꯒꯤ ꯑꯄꯥꯝꯕꯅ ꯀꯔꯤꯅꯣ ꯍꯥꯏꯕ ꯃꯇꯝꯗ, ꯅꯃꯥꯖ ꯃꯈꯣꯏꯁꯨ ꯁꯣꯜꯂꯤ, ꯎꯖꯨ ꯃꯈꯣꯏꯁꯨ ꯇꯧꯏ꯫ ꯑꯗꯨꯒ ꯈꯨꯁꯣꯟ ꯑꯃꯁꯨꯡ ꯎꯖꯨ ꯈꯨꯇꯧ ꯑꯩꯈꯣꯏꯒ ꯃꯈꯣꯏꯒꯗꯤ ꯃꯥꯟꯅꯗꯦꯕ꯫ ꯁꯣꯟꯗꯤ ꯁꯣꯜꯂꯤ꯫ ꯑꯗꯨꯒ ꯌꯍꯨꯗꯤ ꯍꯧꯖꯤꯛ ꯍꯧꯖꯤꯛ ꯐꯂꯁꯇꯤꯟꯗ ꯂꯥꯟ ꯊꯦꯡꯅꯔꯤꯗꯅ, ꯑꯗꯣ ꯌꯍꯨꯗꯤꯁꯤꯡ ꯑꯁꯤꯅ ꯃꯐꯝꯗꯨ ꯀꯔꯤꯒꯤꯗꯃꯛꯇꯅꯣꯕ ꯈ꯭ꯔꯤꯁꯇꯤꯌꯥꯟ, ꯍꯥꯏꯕꯗꯤ ꯌꯍꯨꯗꯤ ꯀꯥꯡꯕꯨꯁꯤꯡ ꯑꯁꯤꯅ ꯃꯐꯝ ꯍꯧꯖꯤꯛꯀꯤ ꯃꯩꯇꯦ ꯑꯛꯁꯥ ꯑꯗꯨꯝ ꯕꯩꯇꯨꯜ ꯃꯨꯀꯠꯗꯁ ꯑꯁꯤ ꯃꯈꯣꯏꯅ ꯇꯥꯟꯅꯔꯤꯁꯤ ꯀꯔꯤꯒꯤꯗꯃꯛꯇꯅꯣ ꯍꯥꯏꯕ ꯃꯇꯝꯗ, ꯑꯗꯨꯒꯨꯝꯂꯕ ꯃꯐꯝ ꯑꯗꯨꯗ ꯍꯖꯔꯠ ꯁꯨꯂꯩꯃꯥꯟ ꯑꯂꯩꯍꯤ ꯁꯂꯥꯇꯨ ꯋꯁꯁꯂꯥꯝꯒꯤ ꯃꯄꯥ ꯗꯥꯎꯗ ꯑꯂꯩꯍꯤ ꯁꯂꯥꯇꯨ ꯋꯁꯁꯂꯥꯝꯅ ꯁꯥꯔꯝꯕ ꯃꯐꯝ ꯑꯗꯨ ꯃꯥꯅ ꯃꯄꯥ ꯑꯗꯨꯅ ꯂꯣꯏꯁꯤꯜꯍꯧꯗꯦ꯫ ꯍꯖꯔꯠ ꯁꯨꯂꯩꯃꯥꯟꯁꯦ ꯃꯈꯣꯏꯒꯤꯗꯃꯛꯇ ꯑꯆꯧꯕ ꯅꯕꯤ ꯑꯃꯅꯤꯅ ꯍꯧꯖꯤꯛꯁꯨ ꯑꯗꯨꯝ ꯃꯈꯣꯏ ꯏꯀ꯭ꯔꯥꯔ ꯇꯧ ꯌꯥꯏꯑꯕ, ꯌꯍꯨꯗꯤ ꯀꯥꯡꯕꯨꯁꯤꯡꯁꯤꯅ ꯃꯈꯣꯏꯒꯤ ꯃꯆꯥ ꯃꯁꯨꯗꯤ ꯂꯥꯛꯄꯅꯤꯅ꯫ ꯑꯗꯣ ꯍꯖꯔꯠ ꯁꯨꯂꯩꯃꯥꯟꯁꯤ ꯃꯍꯥꯛꯅ ꯁꯥꯔꯝꯃꯤ, ꯕꯩꯇꯨꯜ ꯃꯨꯀꯠꯗꯁ ꯍꯥꯏꯅ ꯁꯥꯔꯝꯃꯤ꯫ ꯕꯩꯇꯨꯜ ꯃꯨꯀꯠꯗꯁ ꯁꯥꯔꯝꯕ ꯑꯁꯤ ꯃꯈꯣꯏꯒꯤꯗꯃꯛꯇꯗꯤ ꯑꯆꯧꯕ, ꯑꯩꯈꯣꯏ ꯖꯦꯁꯦ ꯀꯤ ꯑꯩꯈꯣꯏꯒꯤꯗꯃꯛꯇ ꯈꯥꯅꯥ ꯀꯕꯥ ꯏꯝꯄꯣꯔꯇꯦꯟ ꯑꯣꯏꯗꯅ, ꯑꯁꯨꯝ ꯇꯧꯗꯅ ꯌꯍꯨꯗꯤꯁꯤꯡꯒꯤꯗꯃꯛꯇꯗꯤ ꯁꯨꯂꯩꯃꯥꯟꯅ ꯁꯥꯔꯝꯕ ꯕꯩꯇꯨꯜ ꯃꯨꯀꯠꯗꯁ ꯑꯁꯤ ꯑꯗꯨꯒꯨꯝꯕ ꯃꯐꯝ ꯑꯗꯨ ꯃꯈꯣꯏꯒꯤꯗꯃꯛꯇ ꯏꯝꯄꯣꯔꯇꯦꯟ, ꯈ꯭ꯋꯥꯏꯗꯒꯤ ꯃꯔꯨ ꯑꯣꯏꯕ ꯃꯐꯝ ꯑꯣꯏꯌꯦꯕ꯫ ꯑꯗꯣ ꯍꯖꯔꯠ ꯏꯁꯥ ꯑꯂꯩꯍꯤ ꯁꯂꯥꯇꯨ ꯋꯁꯁꯂꯥꯝ ꯂꯩꯈꯤꯗ꯭ꯔ ꯃꯇꯨꯡ, ꯀꯨꯏꯅ ꯂꯩꯔ ꯃꯇꯨꯡꯗ ꯔꯣꯃꯟ ꯑꯝꯄꯥꯌꯔꯅ ꯃꯈꯣꯏꯁꯤꯡ ꯑꯁꯦ ꯂꯥꯟ ꯇꯧꯁꯤꯜꯂꯛꯑꯒ, ꯍꯥꯏꯗꯤ ꯄꯔꯖꯤꯌꯟ ꯑꯝꯄꯥꯌꯔꯅ ꯃꯈꯣꯏꯁꯤꯡ ꯑꯁꯦ ꯂꯥꯟ ꯇꯧꯔꯛꯑꯒ ꯌꯍꯨꯗꯤꯁꯤꯡ ꯃꯤ ꯂꯥꯈ ꯀꯌꯥ ꯀꯌꯥ ꯍꯥꯠꯇꯣꯛꯑꯒ ꯃꯐꯝ ꯑꯗꯨꯒꯤ ꯑꯗꯨꯒꯨꯝꯂꯕ ꯃꯩꯇꯦ ꯑꯛꯁꯥ ꯍꯥꯏꯇꯥꯔꯦ, ꯕꯩꯇꯨꯜ ꯃꯨꯀꯠꯗꯁ ꯑꯁꯤ ꯊꯨꯒꯥꯏꯈꯤꯑꯕ꯫ ꯑꯗꯨ ꯗꯤꯋꯥꯔ ꯑꯃꯈꯛ ꯂꯦꯝꯍꯧꯋꯦꯕ꯫ ꯑꯗꯨꯒꯤ ꯗꯤꯋꯥꯔ ꯑꯗꯨ, ꯑꯗꯨꯒꯤꯗꯨꯈꯛ ꯂꯦꯝꯍꯧꯏ, ꯂꯣꯏꯅ ꯊꯨꯒꯥꯏꯈꯤꯑꯕ꯫ ꯑꯗꯨꯒꯤꯗꯨ ꯃꯈꯣꯏꯒꯤ ꯑꯣꯏꯅꯉꯥꯏꯗꯃꯛꯇ ꯃꯈꯣꯏꯅ ꯍꯧꯖꯤꯛ ꯑꯩꯈꯣꯏꯒꯤ ꯍꯜꯂꯒ ꯁꯨꯂꯩꯃꯥꯟꯅ ꯁꯥꯔꯝꯕ ꯄꯣꯠ ꯑꯗꯨ ꯑꯩꯈꯣꯏ ꯍꯜꯂꯒ ꯃꯁꯤꯕꯨ ꯑꯩꯈꯣꯏꯒꯤ ꯀꯕꯖꯥꯗ ꯂꯩꯔꯒ ꯑꯩꯈꯣꯏꯒꯤ ꯍꯜꯂ ꯁꯥꯒꯗꯕꯅꯤ ꯁꯤꯅ ꯃꯈꯣꯏꯅ ꯇꯥꯟꯅꯔꯤꯕ ꯑꯁꯤ꯫ ꯑꯗꯨꯒ ꯑꯃ ꯑꯃꯅ ꯀꯔꯤ? ꯑꯗꯨꯒꯨꯝꯕ ꯍꯖꯔꯠ ꯃꯨꯁꯥꯅ ꯊꯥꯔꯛꯄ ꯇꯧꯔꯥꯠ ꯑꯗꯨꯒꯤ ꯃꯇꯨꯡ ꯃꯈꯣꯏ ꯏꯜꯂꯦꯕ꯫ ꯇꯧꯔꯥꯠꯇ ꯃꯈꯣꯏꯅ ꯁꯨꯃꯥꯏꯅ ꯏꯌꯦꯅ ꯍꯥꯏꯕꯤꯔꯤ ꯀꯔꯤ? ꯕꯩꯇꯨꯜ ꯃꯨꯀꯠꯗꯁꯁꯦ ꯍꯧꯖꯤꯛꯇꯤ ꯕꯩꯇꯨꯜ ꯃꯨꯀꯠꯗꯁ ꯂꯩꯇ꯭ꯔꯦꯀꯣ, ꯗꯤꯋꯥꯔ ꯑꯃꯈꯛꯇꯅ ꯍꯖꯔꯠ ꯁꯨꯂꯩꯃꯥꯟꯅ ꯁꯥꯔꯝꯕ ꯑꯗꯣ꯫ ꯍꯧꯖꯤꯛ ꯍꯧꯖꯤꯛ ꯂꯩꯔꯤꯕ ꯃꯁꯖꯤꯗ ꯑꯁꯤꯗꯤ ꯃꯁꯖꯤꯗꯦ ꯑꯛꯁꯥ ꯀꯧꯏ꯫ ꯀꯔꯝꯕꯅ ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯇꯥꯂꯥ ꯑꯟꯍꯨꯅ ꯈꯂꯤꯐꯥ ꯅꯤꯡꯊꯧ ꯑꯣꯏꯔꯛꯑꯕꯒꯤ ꯃꯇꯨꯡꯗ ꯃꯥꯅ ꯑꯗꯨꯒꯨꯝꯕ ꯐꯂꯁꯇꯤꯟ ꯖꯦꯔꯨꯁꯂꯝ ꯑꯁꯤ ꯐꯇꯥ ꯇꯧꯔꯒ ꯃꯥꯒꯤ ꯃꯈꯥꯗ ꯂꯩꯔꯒ ꯃꯥꯅ ꯁꯥꯔꯝꯕ ꯃꯁꯖꯤꯗꯇꯨꯅꯤ ꯍꯧꯖꯤꯛ ꯃꯁꯖꯤꯗꯦ ꯑꯛꯁꯥ ꯍꯥꯏꯅ ꯂꯩꯔꯤꯕ ꯑꯁꯤ꯫ ꯕꯩꯇꯨꯜ ꯃꯨꯀꯠꯗꯁ ꯁꯨꯂꯩꯃꯥꯟ ꯁꯥꯔꯝꯕ ꯑꯗꯨ ꯂꯣꯏ ꯊꯨꯒꯥꯏꯈ꯭ꯔꯦ, ꯗꯦꯋꯥꯔ ꯑꯃꯈꯛꯇ ꯂꯦꯝꯍꯜꯂꯤ꯫ ꯑꯗꯨ ꯗꯦꯋꯥꯔꯗꯨ ꯃꯈꯣꯏꯒꯤꯗꯃꯛꯇꯗꯤ ꯀꯤꯕ꯭ꯂꯥꯅꯤ, ꯍꯥꯏꯗꯤ ꯌꯍꯨꯗꯤꯒꯤꯗꯃꯛꯇꯗꯤ ꯑꯗꯨꯗ ꯆꯠꯂꯒ ꯏꯕꯥꯗꯠ ꯇꯧꯔꯤꯃꯤ, ꯑꯗꯨꯗ ꯑꯣꯜꯂꯒ ꯏꯕꯥꯗꯠ ꯇꯧꯔꯤꯃꯤ ꯃꯈꯣꯏꯒꯤꯗꯃꯛꯇꯗꯤ꯫ ꯕꯍꯔꯍꯥꯜ ꯌꯍꯨꯗꯤ ꯀꯥꯡꯕꯨꯁꯤꯡ ꯑꯁꯤꯅ ꯃꯈꯣꯏꯒꯤ ꯂꯥꯏꯔꯤꯛ ꯑꯗꯨꯒꯨꯝꯂꯕ ꯕꯥꯏꯕꯜ ꯍꯥꯏꯇꯥꯔꯦ, ꯇꯧꯔꯥꯠ ꯑꯁꯤꯗ ꯏꯌꯦꯅ ꯀꯩ ꯍꯥꯏꯅꯤ? ꯕꯩꯇꯨꯜ ꯃꯨꯀꯠꯗꯁ ꯍꯥꯏꯇꯥꯔꯦ, ꯐꯂꯁꯇꯤꯟ ꯑꯁꯤ ꯑꯩꯈꯣꯏꯒꯤ ꯕꯅꯤ ꯏꯁꯔꯥꯏꯜ ꯑꯩꯈꯣꯏꯒꯤꯗꯃꯛꯇ, ꯍꯥꯏꯕꯗꯤ ꯌꯥꯀꯨꯕꯀꯤ ꯃꯆꯥ ꯃꯁꯨꯒꯤꯗꯃꯛꯇꯅꯤ ꯍꯥꯏꯅ ꯃꯈꯣꯏ ꯂꯥꯏꯔꯤꯛꯇ ꯏꯁꯤꯅꯦ ꯍꯥꯏꯁꯦ꯫ ꯑꯗꯣ ꯃꯨꯁꯜꯃꯥꯟ ꯑꯩꯈꯣꯏꯅ ꯍꯥꯏꯔꯤꯕꯅꯤ ꯀꯔꯤ? ꯗꯦꯈꯣ, ꯌꯥꯀꯨꯕ ꯑꯂꯩꯍꯤꯁꯁꯂꯥꯝꯒꯤ ꯃꯆꯥ ꯃꯁꯨ ꯍꯥꯏꯕꯁꯤ ꯍꯖꯔꯠ ꯏꯕ꯭ꯔꯥꯍꯤꯝꯗꯒꯤ ꯂꯥꯛꯄꯅꯤ꯫ ꯏꯕ꯭ꯔꯥꯍꯤꯝꯒꯤ ꯃꯆꯥ ꯏꯁꯍꯥꯛꯀꯤ ꯃꯆꯥꯅꯤ ꯌꯥꯀꯨꯕꯁꯤ꯫ ꯑꯗꯣ ꯃꯥꯒꯤ ꯂꯥꯏꯔꯤꯛꯇ ꯏꯕꯅ ꯀꯔꯝ ꯍꯥꯏꯅ ꯏ ꯍꯥꯏꯕ ꯃꯇꯝꯗ, ꯐꯂꯁꯇꯤꯟ ꯍꯥꯏꯔꯤꯕ ꯃꯐꯝ ꯑꯁꯤ ꯑꯗꯨꯒꯨꯝꯂꯕ ꯏꯕ꯭ꯔꯥꯍꯤꯝꯒꯤ ꯃꯆꯥ ꯃꯁꯨꯒꯤꯅꯤ ꯍꯥꯏꯕ꯫ ꯑꯗꯨ ꯏꯕ꯭ꯔꯥꯍꯤꯝꯒꯤ ꯃꯆꯥ ꯃꯁꯨꯁꯤ ꯅꯪꯒꯤ ꯅꯕꯤ ꯂꯥꯛꯏꯕ ꯑꯗꯨ ꯏꯁꯍꯥꯛꯀꯤ ꯃꯆꯥ ꯃꯁꯨꯗꯒꯤ ꯂꯥꯛꯄꯅꯤ, ꯏꯁꯍꯥꯛ ꯈꯛꯇꯒꯤꯅꯤ ꯍꯥꯏꯅ ꯅꯈꯣꯏꯒꯤ ꯂꯥꯏꯔꯤꯛꯇ ꯏꯕ ꯅꯠꯇꯦ꯫ ꯅꯈꯣꯏꯒꯤ ꯂꯥꯏꯔꯤꯛꯇ ꯏꯕ ꯑꯗꯨꯗꯤ ꯑꯗꯨꯒꯨꯝꯂꯕ ꯏꯕ꯭ꯔꯥꯍꯤꯝꯒꯤ ꯌꯥꯀꯨꯕꯀꯤ ꯃꯆꯥ ꯃꯁꯨꯒꯤꯗꯃꯛꯇꯅꯤ ꯍꯥꯏꯕꯅꯤ꯫ ꯂꯦꯀꯤꯟ ꯏꯕ꯭ꯔꯥꯍꯤꯝꯒꯤ ꯃꯆꯥꯗꯤ ꯏꯁꯍꯥꯛ ꯈꯛꯇ ꯅꯠꯇꯦ, ꯏꯁꯃꯥꯏꯜ ꯑꯂꯩꯍꯤꯁꯁꯂꯥꯇꯨ ꯋꯁꯁꯂꯥꯝꯅꯤ꯫ ꯏꯁꯃꯥꯏꯜ ꯀꯅꯥꯅꯣ? ꯏꯁꯃꯥꯏꯜꯗꯒꯤ ꯑꯜꯂꯥꯍꯅ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯁꯤ ꯃꯍꯥꯛ ꯅꯕꯤ ꯑꯣꯏꯅ ꯃꯥꯒꯤ ꯈꯟꯗꯥꯟꯗ ꯂꯥꯛꯍꯜꯂꯤꯕꯅꯦꯕ꯫ ꯑꯗꯨꯅ ꯑꯩꯈꯣꯏ ꯃꯨꯁꯜꯃꯥꯟ ꯑꯩꯈꯣꯏꯒꯤꯗꯃꯛꯇꯁꯨ ꯅꯪꯒꯤ ꯂꯥꯏꯔꯤꯛꯇ ꯍꯥꯏꯔꯤꯕ ꯑꯗꯨ ꯅꯈꯣꯏꯒꯤ ꯏꯕ꯭ꯔꯥꯍꯤꯝꯒꯤ ꯃꯆꯥ ꯃꯁꯨꯒꯤꯅꯤ ꯍꯥꯏꯕꯗꯤ ꯏꯕ꯭ꯔꯥꯍꯤꯝꯒꯤ ꯃꯆꯥ ꯏꯁꯍꯥꯛ ꯈꯛꯇ ꯅꯠꯇꯦ, ꯏꯁꯃꯥꯏꯜꯁꯨꯅꯤ꯫ ꯑꯩꯈꯣꯏꯒꯤ ꯃꯨꯍꯝꯃꯗ ꯏꯇꯨꯡ ꯏꯟꯕ ꯑꯩꯈꯣꯏꯒꯤꯗꯃꯛꯇꯁꯨ, ꯆꯥꯍꯦ ꯑꯩꯈꯣꯏꯒꯤꯗꯃꯛꯇꯁꯨ ꯌꯥꯎꯏ ꯍꯥꯏꯔꯒ ꯉꯁꯤꯕꯨ ꯌꯦꯠꯅꯔꯤꯕ꯫ ꯕꯍꯔꯍꯥꯜ ꯍꯧꯔꯛꯄꯗꯒꯤꯁꯨ ꯑꯗꯨꯃꯛ ꯌꯦꯠꯅꯔꯤ, ꯀꯌꯥꯃꯠꯀꯤ ꯅꯨꯃꯤꯠ ꯐꯥꯎꯕ ꯑꯗꯨꯃꯛ ꯌꯦꯠꯅꯒꯅꯤ꯫ ꯂꯦꯀꯤꯟ ꯀꯌꯥꯃꯠꯀꯤ ꯃꯌꯥꯗ ꯑꯜꯂꯥꯍꯅ ꯑꯗꯨꯒꯨꯝꯂꯕ ꯌꯍꯨꯗꯤ ꯂꯣꯏꯅ ꯐꯅꯥ ꯇꯧꯔꯒ ꯃꯁꯤ ꯑꯩꯈꯣꯏ ꯈꯛꯀꯤꯗꯃꯛꯇ ꯑꯣꯏꯒꯅꯤ꯫ ꯑꯗꯨꯅ ꯌꯍꯨꯗꯤ ꯍꯥꯏꯕꯁꯤ ꯑꯗꯨꯒꯨꯝꯂꯕ ꯅꯕꯤꯒꯤ ꯃꯆꯥ ꯃꯁꯨꯅꯤ꯫ ꯃꯈꯣꯏꯁꯤꯡ ꯑꯁꯤꯅ ꯏꯁꯥꯗ ꯇꯧꯈꯤꯕꯗꯨ ꯑꯜꯂꯥꯍꯅ ꯕꯗꯗꯨꯋꯥ ꯑꯣꯏꯍꯜꯂꯒ ꯉꯁꯤ ꯐꯥꯎꯕ ꯃꯈꯣꯏ ꯁꯥꯟꯇꯤ ꯂꯩꯍꯟꯗꯦ꯫ ꯑꯃꯗ ꯑꯃꯨꯛ, ꯑꯃꯗ ꯑꯃꯨꯛ, ꯑꯃꯅ ꯑꯃꯨꯛ ꯂꯥꯟ ꯇꯧꯔꯛ, ꯑꯃꯅ ꯑꯃꯨꯛ ꯃꯈꯣꯏꯁꯦ ꯍꯥꯠꯇꯣꯛꯄꯤ, ꯑꯃꯅ ꯃꯤ ꯂꯥꯛ ꯂꯥꯛ ꯀꯌꯥ ꯀꯌꯥꯅꯤ ꯃꯣꯏꯁꯦ ꯑꯃ ꯍꯧꯖꯤꯛ ꯅꯠꯇ ꯃꯃꯥꯡ ꯃꯃꯥꯡꯗ ꯍꯥꯠꯇꯣꯛꯑꯒ ꯃꯈꯣꯏꯁꯤ ꯂꯥꯟ ꯊꯦꯡꯒꯠꯂꯝꯃꯤꯕ ꯑꯁꯤ꯫ ꯑꯗꯨꯅ ꯃꯈꯣꯏꯒꯤꯅꯤ ꯍꯥꯏꯅ ꯁꯥꯟꯇꯤ ꯂꯩꯇꯦ꯫ ꯑꯗꯨꯅ ꯋꯥꯔꯜ ꯋꯥꯔ 2ꯒꯤ ꯃꯇꯨꯡꯗ ꯃꯈꯣꯏꯁꯤꯡ ꯑꯁꯤ ꯏꯖꯔꯦꯜ ꯍꯥꯏꯔꯤꯕ ꯂꯝ ꯑꯁꯤ ꯁꯥꯍꯜꯂꯛꯑꯒ ꯀꯟꯇ꯭ꯔꯤ ꯑꯃ ꯑꯣꯏꯅ ꯃꯣꯏꯅ ꯑꯦꯅꯥꯎꯟꯁ ꯇꯧꯔꯒ ꯃꯐꯝꯗꯨ ꯂꯩꯖꯟꯈꯤꯕꯅꯤ꯫ ꯅꯝꯗꯅ ꯑꯁꯦꯡꯕꯃꯛꯀꯤꯗꯤ ꯏꯖꯔꯦꯜ ꯍꯥꯏꯔꯤꯕ ꯂꯝ ꯑꯁꯤ ꯍꯥꯟꯅꯒꯤ ꯃꯇꯝꯗ ꯂꯩꯕ ꯂꯝ ꯅꯠꯇꯦ꯫ ꯑꯗꯨꯅ ꯏꯟꯁꯥ ꯑꯜꯂꯥꯍ ꯌꯍꯨꯗꯤ ꯍꯥꯏꯕꯁꯤꯡ ꯑꯁꯦ ꯃꯈꯣꯏ ꯑꯃꯁꯨꯡ ꯌꯍꯨꯗꯤ ꯑꯃꯁꯨꯡ ꯏꯁꯥꯏ ꯍꯥꯏꯕꯁꯤꯅ, ꯌꯍꯨꯗꯤ ꯍꯥꯏꯕꯁꯤꯅ ꯍꯖꯔꯠ ꯃꯨꯁꯥꯅ ꯄꯤꯔꯝꯕ ꯂꯥꯏꯔꯤꯛ ꯑꯗꯨꯒꯤ ꯃꯇꯨꯡ ꯏꯜꯂꯒ ꯆꯠꯄ ꯃꯤꯑꯣꯏꯁꯤꯡ ꯑꯗꯨꯕꯨ ꯌꯍꯨꯗꯤ ꯀꯧꯏ꯫ ꯏꯁꯥꯏ ꯍꯥꯏꯔꯒꯅ ꯑꯗꯨꯅ ꯍꯖꯔꯠ ꯏꯁꯥ ꯑꯂꯩꯍꯤ ꯁꯂꯥꯇꯨ ꯋꯁꯁꯂꯥꯝꯒꯤ ꯇꯨꯡ ꯏꯟꯈꯤꯕ ꯃꯤꯑꯣꯏꯁꯤꯡ ꯑꯗꯨ ꯃꯍꯥꯛꯅ ꯍꯥꯏꯕ ꯏꯜꯂꯒ ꯂꯩꯈꯤꯕꯁꯤꯡ ꯑꯗꯨꯕꯨ ꯏꯁꯥꯏ ꯈ꯭ꯔꯤꯁꯇꯤꯌꯥꯟ ꯍꯥꯏꯅ ꯀꯧꯅꯩꯌꯦꯕ꯫ ꯑꯗꯨꯅ ꯌꯍꯨꯗꯤ ꯑꯃꯁꯨꯡ ꯈ꯭ꯔꯤꯁꯇꯤꯌꯥꯟ ꯑꯅꯤꯃꯛ ꯆꯞ ꯃꯥꯟꯅꯩ꯫ ꯃꯈꯣꯏ ꯑꯅꯤ ꯖꯥꯠ ꯑꯃꯈꯛꯇꯅꯤ, ꯅꯕꯤꯒꯤ ꯃꯆꯥ ꯃꯁꯨ ꯉꯥꯛꯇꯅꯤ꯫ ꯑꯗꯨꯕꯨ ꯃꯈꯣꯏꯅ ꯑꯜꯂꯥꯍꯅ ꯍꯥꯏꯕ ꯏꯟꯗꯕꯗ ꯅꯕꯤꯒꯤ ꯃꯇꯨꯡ ꯏꯜꯂꯒ ꯆꯠꯈꯤꯗꯕꯒꯤ ꯑꯜꯂꯥꯍꯅ ꯃꯈꯣꯏꯕꯨ ꯉꯁꯤ ꯏꯃꯥꯟꯒꯤ ꯍꯥꯂꯠꯇ ꯇꯧꯐꯤꯛ ꯄꯤꯗꯕꯅꯤ꯫ ꯃꯈꯣꯏꯁꯤꯡ ꯏꯃꯥꯟ ꯋꯥꯂꯥ ꯑꯜꯂꯥꯍꯒꯤ ꯃꯅꯥꯛꯇ ꯃꯣꯇꯕꯔ ꯑꯝꯇ ꯅꯠꯇꯦ꯫ ꯃꯣꯇꯕꯔ ꯑꯜꯂꯥꯍꯒꯤ ꯅꯕꯤꯒꯤ ꯃꯇꯨꯡ ꯏꯜꯂꯒ ꯃꯨꯍꯝꯃꯗ ꯁꯜꯂꯜꯂꯥꯍꯨ ꯑꯂꯩꯍꯤ ꯋꯁꯜꯂꯝ ꯇꯨꯡ ꯏꯟꯕꯗꯣ ꯑꯗꯨ ꯈꯛꯇꯅꯤ ꯑꯜꯂꯥꯍꯒꯤ ꯃꯅꯥꯛꯇ ꯃꯣꯇꯕꯔ ꯑꯣꯏꯕ꯫ ꯏꯟꯁꯥ ꯑꯜꯂꯥꯍ ꯑꯩ ꯌꯍꯨꯗꯤꯒꯤ ꯃꯇꯥꯡꯗ ꯋꯥꯍꯩ ꯇꯦꯟꯇꯛꯄ 5, 10 ꯊꯝꯃꯤꯕ ꯑꯁꯤ ꯃꯁꯤ ꯇꯥꯔꯒ ꯑꯁꯤ ꯑꯩꯈꯣꯏ ꯈꯪꯗꯕ ꯀꯟꯐ꯭ꯌꯨꯁ ꯆꯠꯄ ꯈꯨꯗꯤꯡꯃꯛꯁꯤꯡꯗꯨ ꯀꯃꯦꯟꯗ ꯍꯥꯏꯕꯤꯔꯛꯑꯣ꯫ ꯑꯩ ꯃꯗꯨꯕꯨ ꯁꯣꯏꯗꯅ ꯔꯤꯄ꯭ꯂꯥꯏ ꯇꯧꯖꯔꯛꯑꯒ ꯍꯥꯏꯖꯔꯛꯀꯦ ꯃꯊꯪꯒꯤ ꯑꯦꯄꯤꯁꯣꯗ 2ꯗ꯫ ꯑꯗꯨꯒ ꯍꯥꯏꯔꯤꯕ ꯋꯥꯍꯩ ꯈꯔ ꯈꯔ ꯑꯁꯤꯗ ꯑꯩꯈꯣꯏ ꯃꯌꯥꯝ ꯄꯨꯟꯅ ꯑꯃꯜ ꯇꯧꯕ ꯐꯪꯍꯟꯕꯤꯅꯕ ꯑꯣꯏꯁꯅꯨ꯫ ꯑꯗꯨꯒ ꯑꯩ ꯃꯊꯪ ꯑꯩꯈꯣꯏꯒꯤ ꯌꯍꯨꯗꯤ ꯑꯁꯤ ꯃꯈꯣꯏ ꯌꯍꯨꯗꯤ ꯍꯥꯏꯕ ꯇꯥꯔꯦ, ꯌꯍꯨꯗꯤ ꯑꯃꯁꯨꯡ ꯃꯈꯣꯏꯁꯤꯡ ꯑꯁꯤ ꯀꯌꯥꯃꯠꯀꯤ ꯃꯌꯥꯗ ꯂꯣꯏꯁꯤꯟꯒꯅꯤ, ꯀꯔꯝꯅ ꯂꯣꯏꯁꯤꯟꯒꯗꯕꯅꯣ, ꯀꯔꯝꯅ ꯃꯈꯣꯏꯁꯤꯡ ꯑꯁꯤ ꯀꯅꯥꯅꯣ ꯉꯥꯏꯔꯤꯕꯁꯤ ꯍꯥꯏꯕꯁꯤꯒꯤ ꯃꯇꯥꯡꯗ ꯑꯩ ꯃꯊꯪ ꯏꯄꯤꯁꯣꯗ ꯑꯣꯏꯅ ꯊꯥꯒꯠꯆꯔꯛꯀꯦ, ꯏꯟꯁꯥ ꯑꯜꯂꯥꯍ꯫